ꯊꯧꯕꯥꯜ ꯗꯤꯁꯇ꯭ꯔꯤꯛꯀꯤ ꯍꯩꯔꯣꯛ ꯄꯥꯔꯠ 2 ꯂꯤꯇꯥꯟ ꯃꯈꯣꯡꯗ ꯂꯩꯕ ꯆꯤꯡꯗꯣꯡꯄꯣꯛ ꯑꯥꯏꯗꯤꯌꯦꯜ ꯇꯣꯞ ꯌꯨꯊ ꯀ꯭ꯂꯕ, ꯁꯤꯇꯤ ꯀ꯭ꯂꯕꯀꯤ 51ꯁꯨꯕ ꯃꯄꯣꯛ ꯀꯨꯝꯑꯣꯟ ꯊꯧꯔꯝ ꯉꯁꯤ ꯀ꯭ꯂꯕ ꯑꯁꯤꯒꯤ ꯁꯪꯂꯦꯟꯗ ꯄꯥꯡꯊꯣꯛꯈ꯭ꯔꯦ꯫ ꯑꯌꯨꯛꯀꯤ ꯊꯧꯔꯝꯗ UNLFꯀꯤ ꯍꯥꯟꯅꯒꯤ ꯆꯦꯌꯔꯃꯦꯟ R.K. ꯃꯦꯒꯦꯟꯅ ꯀ꯭ꯂꯕꯀꯤ ꯐꯤꯔꯥꯜ ꯆꯤꯡꯈꯠꯇꯨꯅ ꯑꯃꯗꯤ ꯀꯣꯀꯣꯃꯤꯒꯤ ꯄ꯭ꯔꯦꯁꯤꯗꯦꯟꯠ ꯈꯨꯔꯥꯏꯖꯝ ꯑꯊꯧꯕ ꯌꯥꯎꯅ ꯏꯟꯇꯔꯦꯛꯁꯟ ꯄ꯭ꯔꯣꯒ꯭ꯔꯥꯝ ꯄꯥꯡꯊꯣꯛꯈꯤꯕꯒ ꯂꯣꯏꯅꯅ ꯀ꯭ꯂꯕ ꯑꯁꯤꯒꯤ ꯂꯩꯈꯤꯗ꯭ꯔꯕ ꯐꯥꯎꯟꯗꯔ ꯃꯦꯝꯕꯔꯁꯤꯡꯒꯤ ꯐꯣꯇꯣꯗ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯈꯤ꯫ ꯅꯨꯡꯊꯤꯜꯒꯤ ꯁꯤꯇꯤ ꯀ꯭ꯂꯕꯀꯤ ꯒ꯭ꯔꯥꯎꯟꯗ ꯄꯥꯡꯊꯣꯛꯈꯤꯕ ꯊꯧꯔꯝꯗ ꯁꯤꯇꯤ ꯀ꯭ꯂꯕꯀꯤ ꯄ꯭ꯔꯦꯁꯤꯗꯦꯟꯠ ꯇꯣꯟꯖꯝ ꯔꯨꯃꯦꯟ ꯃꯤꯇꯩ, ꯍꯩꯔꯣꯛ ꯖꯤꯂꯥ ꯄꯔꯤꯁꯗ ꯃꯦꯝꯕꯔ M. ꯔꯥꯖꯃꯅꯤ, ꯍꯩꯔꯣꯛ ꯄꯥꯔꯠ 2 GPꯒꯤ ꯄ꯭ꯔꯙꯥꯟ Th. Premjit, ward number 2ꯒꯤ ꯃꯦꯝꯕꯔ N. ꯁꯅꯥꯇꯣꯝꯕ, ꯀꯗꯥꯒꯤ ꯄ꯭ꯔꯦꯁꯤꯗꯦꯟꯠ ꯍꯤꯖꯝ ꯄ꯭ꯔꯤꯌꯣꯀꯨꯃꯥꯔ, ꯅꯤꯞꯀꯣꯒꯤ ꯑꯦꯗꯚꯥꯏꯖꯔ ꯁꯨꯅꯤꯜ ꯀꯔꯥꯝ, YN construction and proprietor Y. ꯅꯅꯥꯎ ꯃꯤꯇꯩ ꯑꯃꯗꯤ ꯍꯩꯔꯣꯛ ꯄꯥꯔꯠ 2 ꯂꯤꯇꯥꯟ ꯃꯈꯣꯡꯒꯤ ꯃꯩꯔꯥ ꯄꯥꯏꯕꯤꯒꯤ ꯄ꯭ꯔꯦꯁꯤꯗꯦꯟꯠ N. ꯑꯉꯥꯡꯆꯥ ꯗꯦꯕꯤꯅ ꯑꯊꯣꯏꯕ ꯃꯤꯊꯨꯡꯁꯤꯡ ꯑꯣꯏꯈꯤ꯫ ꯊꯧꯔꯝꯒꯤ ꯁꯔꯨꯛ ꯑꯃ ꯑꯣꯏꯅ ꯂꯩꯀꯥꯏꯒꯤ ꯑꯍꯜ ꯑꯣꯏꯔꯕꯁꯤꯡꯗ ꯇꯣꯉꯥꯟ ꯇꯣꯉꯥꯟꯕ ꯃꯤꯑꯣꯏꯁꯤꯡꯅ ꯀꯠꯂꯛꯄ ꯈꯨꯗꯣꯜꯁꯤꯡꯁꯨ ꯇꯝꯈꯤꯕꯒ ꯂꯣꯏꯅꯅ ꯂꯥꯟꯒꯤ ꯆꯩꯊꯦꯡ ꯅꯪꯂꯤꯕ ꯑꯃꯗꯤ ꯂꯩꯈꯤꯗ꯭ꯔꯕꯁꯤꯡꯗ ꯃꯤꯅꯤꯠ 1 ꯇꯨꯃꯤꯟꯅ ꯂꯦꯞꯇꯨꯅ ꯏꯀꯥꯏ ꯈꯨꯝꯅꯕ ꯎꯠꯈꯤ꯫ ꯇꯨꯡꯗ ꯍꯩꯔꯣꯛ ꯈꯛꯇꯒꯤ ꯑꯣꯏꯕ 9th ꯍꯩꯔꯣꯛ ꯀꯞ 2025 9-a-side Men's Open Football Tournamentꯀꯤ final ꯃꯦꯆꯁꯨ ꯁꯥꯟꯅꯈꯤ꯫ ꯇꯤꯝ 23ꯅ ꯁꯔꯨꯛ ꯌꯥꯗꯨꯅ ꯒ꯭ꯔꯨꯞ ꯅꯤꯄꯥꯟ ꯊꯣꯛꯅ ꯈꯥꯏꯗꯣꯛꯇꯨꯅ ꯅꯕꯦꯝꯕꯔꯒꯤ ꯇꯥꯔꯤꯛ 25ꯗꯒꯤ ꯆꯠꯊꯔꯛꯂꯤꯕ ꯐꯨꯠꯕꯣꯜ ꯇꯣꯔꯅꯥꯃꯦꯟꯠ ꯑꯁꯤꯒꯤ ꯉꯁꯤ ꯁꯥꯟꯅꯈꯤꯕ ꯐꯥꯏꯅꯦꯜ ꯃꯦꯆ ꯑꯗꯨꯗ YBC ꯉꯔꯧꯊꯦꯜꯅ DNNYC ꯗꯦꯕꯤ ꯃꯟꯗꯣꯞꯄꯨ 2-0ꯗ ꯊꯣꯏꯈꯤꯕꯒ ꯂꯣꯏꯅꯅ ꯃꯅꯥ ꯃꯊꯨꯝꯁꯤꯡꯁꯨ ꯌꯦꯟꯊꯣꯛꯈꯤ꯫